ꯁꯥꯗꯅ ꯁꯅꯥ ꯃꯣꯍꯣꯔ ꯀꯌꯥꯒꯤꯅꯣ ꯁꯥꯔꯒ ꯑꯩꯉꯣꯟꯗ ꯎꯠꯂꯔꯦ, ꯗꯦꯈꯥꯏꯔꯦ꯫ ꯑꯗꯨꯒ ꯑꯩꯅ ꯀꯔꯤꯝꯁꯨ ꯆꯥꯍꯧꯗꯦ, ꯏꯀꯣꯛ ꯀꯣꯡꯉꯩ ꯆꯠꯂꯒ ꯃꯥꯅ ꯑꯩꯉꯣꯟꯗ ꯇꯤꯡꯈꯠꯇꯅ ꯅꯣꯛꯅꯔꯒ ꯊꯥꯔꯛꯑꯦ꯫ ꯏꯆꯦ, ꯅꯪꯒꯤ ꯐꯤꯗꯨꯞꯁꯤꯕꯨ ꯑꯍꯟꯕꯔꯣ? ꯅꯍꯥꯟꯉꯩꯗꯤ ꯎꯈꯤꯗꯦꯗꯅ꯫ ꯍꯩꯃꯥ ꯏꯅꯥꯎ, ꯀꯩꯅꯣ ꯅꯪ ꯉꯥꯡꯉꯤꯗꯨꯕꯣ? ꯅꯠꯇꯦ, ꯂꯨꯍꯣꯡ ꯈꯣꯡꯗꯣꯡꯕ ꯂꯥꯛꯄ ꯍꯥꯏꯕꯁꯤꯗꯤ ꯃꯤꯒꯤ ꯌꯨꯝꯗ ꯂꯥꯛꯄ ꯍꯥꯏꯁꯤꯗꯤ ꯑꯍꯟ ꯑꯔꯥꯛ ꯁꯦꯠꯅ ꯈꯣꯠꯅ ꯂꯥꯛꯄꯒꯤ ꯗꯔꯀꯥꯔ ꯑꯣꯏꯗꯅ꯫ ꯅꯪꯒꯤꯗꯨꯗꯤ ꯑꯃꯟꯕ ꯃꯥꯜꯂꯤꯅꯦ꯫ ꯑꯩꯒꯤꯁꯤꯗꯤ ꯑꯩꯒꯤ ꯏꯋꯥꯅ ꯂꯩꯕꯤꯕꯅꯦ, ꯉꯔꯥꯡꯇ ꯂꯨꯍꯣꯡ ꯆꯠꯇꯣꯔꯦ ꯍꯥꯏꯕꯗꯣ꯫ ꯁꯦꯟꯗꯜꯗꯤ ꯂꯩꯕ ꯀꯥꯎꯍꯧꯔ ꯃꯥꯜꯂꯦꯅꯦ ꯏꯆꯦ꯫ ꯅꯪꯒꯤꯁꯤꯗꯤ ꯆꯍꯤ 2 ꯃꯃꯥꯡꯗ ꯅꯤꯔꯃꯣꯂꯥ ꯍꯣꯏꯒꯤ ꯂꯨꯍꯣꯡꯕꯗꯁꯨ ꯑꯁꯤ ꯑꯗꯨꯝ ꯇꯣꯡꯉꯦ꯫ ꯑꯗꯨꯒꯤ ꯃꯇꯨꯡꯗ ꯏꯆꯦ ꯕꯦꯝꯅꯤ ꯍꯣꯏ ꯂꯨꯍꯣꯡꯕꯗꯁꯨ ꯑꯁꯤ ꯑꯗꯨꯝ ꯇꯣꯡꯉꯦ꯫ ꯇꯠꯇ꯭ꯔꯤꯐꯥꯎ ꯇꯣꯡꯉꯒꯦꯅ ꯈꯜꯂꯕꯔꯣ? ꯑꯗꯨꯒꯤ ꯑꯩꯒꯤ ꯐꯤꯒꯤ ꯃꯔꯝꯗꯒ ꯍꯥꯏꯔꯗꯅ, ꯑꯩꯒꯤꯁꯦ ꯑꯍꯟꯕ ꯉꯥꯛꯇꯅꯤ ꯈꯪꯉꯦꯗꯅ, ꯅꯃꯤꯠ ꯖꯨꯔꯕꯣ? ꯍꯅꯨꯕꯤ ꯐꯥꯖꯤꯜꯂꯛꯑꯕꯅꯤꯅ ꯇꯧꯔ ꯃꯥꯜꯂꯦꯅꯦ꯫ ꯍꯥꯏ, ꯇꯧꯉꯝꯕꯤ! ꯇꯧꯉꯝꯕꯤ, ꯅꯪ ꯋꯥ ꯌꯥꯝ ꯉꯥꯡꯒꯅꯨ꯫ ꯃꯤꯒꯤ ꯂꯨꯍꯣꯡ ꯈꯣꯡꯗꯣꯡꯕꯁꯤꯗꯅꯦ, ꯏꯆꯤꯟ ꯏꯅꯥꯎ ꯈꯟꯅꯔꯒꯅꯦ, ꯈꯔ ꯏꯁꯨ ꯏꯁꯨ ꯁꯥꯒꯠꯀꯦꯅ ꯁ꯭ꯋꯥꯏꯁꯤꯗ꯫ ꯆꯠꯈꯣ ꯁꯤꯗꯒꯤ, ꯑꯩꯒꯤ ꯃꯤꯠꯃꯥꯡꯗꯒꯤ ꯊꯨꯅ ꯊꯣꯛꯄ, ꯅꯁꯛꯇꯨ ꯌꯦꯡꯅꯤꯡꯗꯦ, ꯆꯠꯂꯣ꯫ ꯇꯥꯃꯣ, ꯉꯁꯤꯗꯤ ꯃꯤꯌꯥꯝ ꯃꯃꯥꯡꯗ ꯑꯩꯗꯤ ꯆꯣꯞꯂꯕꯅꯤꯗꯅ꯫ ꯇꯥꯃꯣꯅ ꯑꯩꯒꯤ ꯗ꯭ꯔꯦꯁ ꯂꯩꯕꯤꯗꯕꯒꯤ ꯉꯁꯤꯗꯤ ꯏꯆꯦꯅ ꯌꯥꯝ ꯁꯥꯊꯤꯅ ꯅꯣꯛꯅꯔꯛꯑꯦ꯫ ꯍꯥꯟꯅꯒꯤ ꯍꯥꯀꯨꯝꯒꯤ ꯐꯤ ꯁꯦꯠꯂꯒ ꯂꯥꯛꯑꯦ ꯍꯥꯏꯔꯛꯑꯦ ꯑꯩꯉꯣꯟꯗ꯫ ꯍꯥꯀꯨꯝ ꯍꯥꯏꯗꯤ ꯈꯪꯉꯝꯃꯣꯏꯅꯦ ꯇꯥꯃꯣꯗꯤ꯫ ꯃꯃꯥꯡ ꯆꯍꯤꯒꯤ ꯍꯥꯏꯕ꯫ ꯀꯔꯤꯅꯣꯅꯦ? ꯅꯪꯅ ꯏꯟꯈꯤꯕ ꯐꯤꯗꯨꯞꯁꯨ ꯑꯍꯟꯕꯅꯤ꯫ ꯃꯃꯥꯡ ꯆꯍꯤꯗ ꯑꯩꯅ ꯑꯍꯟꯕ ꯂꯩꯔꯤꯕꯅꯤ꯫ ꯑꯗꯣ ꯅꯪ ꯑꯃꯐꯥꯎ ꯏꯟꯅꯗ꯭ꯔꯤ꯫ ꯉꯁꯤ ꯑꯍꯥꯟꯕ ꯏꯜꯂꯨꯒꯦꯅ ꯏꯜꯂꯨꯔꯒ ꯍꯥꯀꯨꯝꯒꯤ ꯍꯥꯏꯅ ꯑꯃꯨꯛ ꯂꯩꯔꯤꯕꯣ? ꯅꯠꯇꯦ, ꯅꯪꯅ ꯏꯜꯂꯤꯗꯨꯁꯨ ꯑꯍꯟꯕꯅꯤ, ꯑꯗꯨꯒ ꯏꯇꯩꯃꯅ ꯏꯜꯂꯛꯏꯗꯨꯁꯨ ꯑꯍꯟꯕꯅꯤ꯫ ꯅꯣꯏꯅ ꯀꯔꯤꯅꯣ ꯈꯪꯗ꯭ꯔꯦꯗ ꯅꯣꯏꯒꯤ ꯋꯥꯔꯤꯁꯤꯡꯁꯦ꯫ ꯈꯪꯗꯦ, ꯈꯪꯗꯦ꯫ ꯑꯩ ꯑꯗꯨ ꯑꯗꯥ ꯈꯪꯗꯦ꯫ ꯍꯪꯆꯤꯠ ꯕꯤꯃꯣꯂꯥ ꯂꯨꯍꯣꯡꯗꯣꯏꯁꯦ, ꯑꯁꯤꯗ ꯑꯩꯒꯤ ꯔꯥꯅꯤ ꯐꯤ ꯐꯖꯕ ꯑꯃ ꯂꯩꯕ ꯃꯊꯧ ꯇꯥꯏ꯫ ꯑꯗꯨꯁꯨ 20,000 ꯇꯥꯕꯤ꯫ ꯈꯪꯉꯦꯗꯅ? ꯑꯦ, ꯔꯥꯅꯤ ꯐꯤ ꯍꯥꯏꯗꯨꯗꯤ ꯇꯥꯡꯈ꯭ꯔ ꯄꯣꯠꯅꯤ꯫ ꯑꯩ ꯂꯩꯕ ꯉꯝꯃꯣꯏ꯫ ꯉꯝꯃꯣꯏꯅꯦ꯫ ꯅꯪꯗꯤ ꯀꯥꯏ ꯉꯝꯒꯅꯤ? ꯑꯔꯤꯛꯄ ꯅꯤꯄꯥꯅꯤꯗꯅ꯫ ꯏꯆꯦꯃꯗꯤ ꯌꯥꯝꯅ ꯂꯥꯏꯕꯛ ꯐꯩꯌꯦ꯫ ꯏꯆꯦꯒꯤ ꯅꯨꯄꯥꯗꯤ, ꯑꯩꯈꯣꯏꯒꯤ ꯏꯇꯩꯗꯤ ꯌꯥꯝꯅ ꯐꯩꯌꯦ꯫ ꯃꯍꯥꯛꯇꯤ ꯏꯆꯦꯒꯤꯗꯃꯛꯇ ꯂꯣꯏꯅ ꯐꯤ ꯐꯖ ꯐꯖꯕ ꯂꯩꯕꯤ꯫ ꯐꯔꯦ, ꯐꯤꯗꯣ ꯂꯩꯕꯤꯔꯣꯏ ꯍꯥꯏꯔꯗꯤꯅꯦ, ꯑꯩꯒꯤ ꯁꯅꯥ ꯂꯩꯕꯤꯌꯨ, ꯂꯤꯛ ꯂꯩꯕꯤꯌꯨ, ꯇꯥꯃꯣ꯫ ꯔꯥꯅꯤꯗꯒꯤꯁꯨ ꯂꯤꯛꯇꯨꯅ ꯍꯦꯟꯅ ꯇꯥꯡꯗ꯭ꯔꯣ? ꯍꯥ? ꯐꯔꯦ, ꯐꯔꯦ, ꯑꯩ ꯅꯪꯒꯤꯗꯃꯛꯇ ꯅꯥꯆꯣꯝ ꯂꯩꯕꯤꯔꯛꯀꯦ꯫ ꯌꯥꯏ, ꯌꯥꯏ, ꯀꯩꯁꯨ ꯀꯥꯏꯗꯦ, ꯀꯩꯁꯨ ꯀꯥꯏꯗꯦ꯫ ꯁꯅꯥꯗꯣ ꯑꯣꯏꯅ ꯌꯦꯡꯍꯜꯂꯒ ꯑꯩ ꯍꯥꯏꯒꯠꯄ ꯌꯥꯒꯅꯤ꯫ ꯑꯗꯣ ꯅꯥꯗꯣ ꯂꯩꯔꯛꯄꯗꯅꯦ, ꯀꯩꯅꯣ ꯇꯧꯔꯣ, ꯗꯥꯏꯃꯟ ꯅꯠꯇ꯭ꯔꯒ ꯁꯅꯥ ꯑꯣꯏꯍꯜꯂꯛꯎꯀꯣ, ꯍꯥꯏꯕꯗꯤ ꯒꯣꯜꯗꯀꯤ꯫ ꯑꯩꯗꯤ ꯑꯗꯨ ꯑꯗꯥ ꯈꯪꯗꯦ, ꯇꯥꯃꯣ꯫ ꯍꯦ, ꯂꯨꯍꯣꯡꯕꯗꯨꯒꯤꯗꯃꯛꯇ ꯅꯪꯅ ꯖꯁ ꯑꯣꯟꯂꯤ ꯁꯣ ꯑꯣꯐ ꯇꯧꯕꯒꯤꯗꯃꯛꯇ, ꯅꯨꯃꯤꯠꯇꯨꯒꯤꯗꯃꯛꯇ ꯅꯪꯅ ꯁꯅꯥꯒ ꯗꯥꯏꯃꯟꯒ ꯂꯥꯛ ꯂꯥꯛ ꯇꯤꯡꯊꯣꯛꯇꯅ, ꯀꯔꯣꯔ ꯀꯔꯣꯔ ꯇꯤꯡꯊꯣꯛꯇꯅ ꯁꯥꯔꯨꯗꯣꯏ ꯁꯔꯨꯛ, ꯍꯧꯖꯤꯛꯀꯥꯟꯗꯤ ꯀꯣꯂꯨꯁꯦ, ꯑꯔꯨꯞꯄ ꯁꯅꯥꯁꯦ, ꯑꯁꯤꯒꯅꯦ, ꯁꯅꯥ ꯑꯁꯦꯡꯕꯒ ꯀꯔꯤꯝꯇ ꯈꯦꯠꯅꯗ꯭ꯔꯕꯅꯤ꯫ ꯑꯗꯨꯅ ꯅꯣꯡꯃꯇꯪꯒꯤꯗꯃꯛꯇꯅꯤꯅꯅꯦ, ꯀꯣꯂꯨꯁꯦ ꯇꯧꯔꯒꯦ꯫ ꯑꯩ ꯂꯩꯔꯛꯑꯒꯦ꯫ ꯑꯗꯣ ꯑꯔꯨꯞꯄ ꯁꯅꯥꯁꯦ ꯁꯤꯔꯒ ꯆꯠꯂꯣ꯫ ꯑꯗꯨꯒ ꯏꯇꯩꯃꯗꯣ, ꯑꯗꯨꯒ ꯅꯪ ꯑꯗꯨꯝ ꯙꯞ ꯇꯧꯁꯜꯂꯝꯃꯣ꯫ ꯑꯗꯨꯒ ꯂꯣꯏꯔꯦꯗꯅ꯫ ꯑꯗꯨꯅ ꯐꯔꯗ꯭ꯔꯥ? ꯍꯣꯏꯗ, ꯐꯔꯅꯤ, ꯐꯔꯅꯤ꯫ ꯍꯧꯖꯤꯛꯇꯤ ꯀꯩꯁꯨ ꯅꯠꯇꯦꯗ꯫ ꯑꯩꯈꯣꯏ ꯁꯤꯗꯗꯤ ꯙꯞꯅ ꯆꯠꯅꯔꯤꯕꯅꯦ꯫ ꯃꯤ ꯄꯨꯝꯅꯃꯛ ꯑꯆꯧ ꯑꯆꯧꯕ ꯁꯅꯥ ꯁꯤꯔꯒ ꯂꯣꯏꯔꯦ꯫ ꯀꯅꯥꯅ ꯀꯔꯤꯅꯣ, ꯀꯅꯥ ꯈꯪꯗꯣꯏ ꯄꯣꯠꯅꯤ, ꯆꯞ ꯃꯥꯟꯅꯔꯤꯗꯕꯨ꯫ ꯀꯩꯁꯨ ꯀꯥꯏꯗꯦ ꯇꯥꯃꯣ, ꯂꯩꯔꯣ, ꯂꯩꯔꯣ꯫ ꯏꯆꯦ, ꯑꯩꯒꯤ ꯅꯥꯆꯣꯝꯁꯦ ꯎꯕꯤꯗ꯭ꯔꯕꯣ? ꯉꯁꯥꯏꯗꯒꯤ ꯎꯔ ꯎꯔꯒ ꯏꯒꯅꯣꯔ ꯇꯧꯔꯤꯕꯁꯦ ꯏꯀꯥꯏꯅ ꯇꯧꯔꯤꯕ꯭ꯔꯣ? ꯏꯆꯦꯒꯤꯗꯤ ꯅꯥꯀꯣꯡꯁꯦ ꯑꯃꯠꯇ ꯌꯥꯎꯗꯦ ꯍꯥꯏꯅ ꯏꯀꯥꯏꯅ ꯇꯧꯔꯤꯕ꯭ꯔꯥꯕ? ꯑꯩꯁꯨ ꯈꯪꯉꯤ ꯏꯆꯦꯅ ꯃꯅꯨꯡꯗ ꯆꯥꯛꯏꯗꯣ꯫ ꯅꯆꯤꯟꯗꯨꯅꯗꯤꯅꯦ ꯐꯣꯡꯗꯣꯛꯇ꯭ꯔꯁꯨꯅꯦ, ꯃꯅꯨꯡꯗ ꯅꯪꯅ ꯌꯦꯡꯂꯤꯕ ꯃꯤꯠꯌꯦꯡꯗꯣ ꯑꯩꯉꯣꯟꯗ, ꯑꯩꯒꯤ ꯅꯥꯆꯣꯝꯁꯤꯗ ꯀꯂꯛ ꯃꯤꯍꯧꯗꯅ ꯃꯤꯠ ꯇꯥꯔꯤꯗꯣ ꯑꯩꯁꯨ ꯈꯪꯉꯣꯏꯗꯕ ꯅꯠꯇꯦ, ꯈꯪꯗꯕ ꯎꯗꯕ ꯅꯠꯇꯦ, ꯃꯤꯠꯁꯤꯅ ꯂꯣꯏꯅ ꯎꯔꯤꯕꯅꯦ꯫ ꯑꯗꯣ ꯀꯩꯁꯨ ꯀꯥꯏꯗꯦꯗ, ꯄꯩꯁꯥ ꯄꯥꯏꯕꯒꯤꯅ ꯄꯥꯏꯕꯒꯤ, ꯑꯗꯒꯤ ꯂꯥꯏꯔꯕꯒꯤꯅ ꯂꯥꯏꯔꯕꯒꯤ ꯄꯨꯟꯁꯤ ꯍꯥꯏꯗꯣ ꯄꯨꯟꯁꯤ ꯃꯔꯦꯜꯅꯤꯗꯅ ꯃꯥꯏ ꯃꯥꯏꯒꯤ꯫ ꯀꯔꯤ? ꯍꯧꯖꯤꯛꯀꯥꯟꯗꯨꯕꯨ ꯀꯅꯥ ꯁꯅꯥ ꯁꯤꯟꯅꯔꯤꯒꯦ? ꯍꯧꯖꯤꯛꯀꯥꯟꯗꯤ ꯖꯦꯟꯖꯤꯒꯤ ꯃꯇꯝꯅꯦ꯫ ꯖꯦꯟꯖꯤꯅ ꯁꯅꯥ ꯅꯥꯀꯣꯡ ꯀꯔꯤꯝꯇ ꯁꯤꯟꯅꯗꯕꯤ, ꯉꯛꯇ ꯀꯔꯤꯝ ꯌꯥꯎꯗꯕꯤ ꯑꯣꯏꯅ ꯆꯠꯅꯔꯦ꯫ ꯅꯥꯆꯣꯝ ꯊꯦꯠꯂꯤꯕꯁꯦ ꯎꯗ꯭ꯔꯣ? ꯅꯥꯆꯣꯝꯁꯦ ꯇꯥꯡꯈ꯭ꯔꯕꯅꯦ꯫ ꯂꯨꯄꯥ ꯂꯥꯈ 1ꯒ 12,000ꯅꯦ꯫ ꯆꯥꯎꯈꯠꯇꯕꯤ ꯑꯣꯏꯔꯤꯁꯦ ꯅꯪ ꯅꯠꯇ꯭ꯔꯣ? ꯍꯧꯖꯤꯛꯀꯥꯟꯗꯕꯨ ꯀꯅꯥ ꯁꯅꯥ ꯑꯗꯨꯃꯥꯏꯅ ꯖꯣꯝ ꯖꯣꯝ ꯁꯤꯟꯅꯒꯦ? ꯑꯗꯨ ꯆꯥꯎ ꯋꯥꯔꯤ ꯑꯃ, ꯂꯥꯏꯔꯕꯅ ꯂꯥꯏꯔꯕ, ꯏꯅꯥꯛ ꯈꯨꯟꯕꯅ ꯏꯅꯥꯛ ꯈꯨꯟꯕ ꯀꯥꯏꯅ ꯇꯧꯔꯛꯀꯅꯨꯀꯣ꯫ ꯑꯗꯨꯒꯨꯝꯕ ꯅꯪꯅꯤ ꯂꯥꯏꯔꯩ ꯍꯥꯏꯕꯁꯦ ꯅꯁꯥꯅ ꯈꯪꯐꯝ ꯊꯣꯛꯏ, ꯅꯪꯅꯦ꯫ ꯍꯣ, ꯍꯣ, ꯂꯩꯖꯗꯕꯒꯤꯅ ꯂꯩꯖꯗꯕꯒꯤ ꯈꯨꯝꯐꯝ ꯊꯣꯛꯄ ꯑꯃ ꯈꯨꯝꯕ ꯌꯥꯏ ꯍꯥꯏꯅ ꯄꯪꯈꯨꯝꯗ ꯈꯨꯝꯃꯤꯕꯅꯤꯅꯦ ꯏꯆꯦꯅ ꯈꯨꯝꯂꯤꯕꯁꯦ꯫ ꯈꯪꯉꯤꯗ, ꯈꯪꯉꯤꯗ, ꯀꯩꯁꯨ ꯀꯥꯏꯗꯦꯗ, ꯖꯦꯟꯖꯤ ꯁꯥꯖꯕꯗꯅꯦ ꯑꯗꯨꯝ ꯁꯥꯖꯔꯣ, ꯀ꯭ꯔꯣꯛ, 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 ꯀ꯭ꯔꯣꯛ ꯊꯣꯛꯇꯅꯀꯣ꯫ ꯅꯊꯨꯟꯅ ꯀꯣꯡ ꯀꯣꯡ ꯂꯥꯎꯔꯒ ꯙꯞꯅꯃ, ꯙꯞꯅꯃ ꯀꯔꯤꯅꯣ? ꯌꯦꯡꯖꯅꯤꯡꯗ꯭ꯔꯦ, ꯇꯥꯅꯤꯡꯗ꯭ꯔꯦ ꯑꯩꯁꯨꯅꯦ꯫ ꯇꯥꯃꯣ! ꯇꯥꯃꯣ! ꯀꯣꯛꯀ ꯆꯥꯏ! ꯅꯪꯒꯤ ꯅꯅꯥꯎꯄꯥꯏ ꯅꯨꯄꯤꯗꯨꯅ ꯁꯅꯥ ꯃꯣꯍꯣꯔ ꯀꯌꯥꯒꯤꯅꯣ ꯁꯥꯔꯒ ꯑꯩꯉꯣꯟꯗ ꯎꯠꯂꯔꯦ, ꯗꯦꯈꯥꯏꯔꯨꯔꯦ꯫ ꯑꯗꯨꯒ ꯑꯩꯅ ꯀꯔꯤꯝꯁꯨ ꯆꯥꯍꯧꯗꯦ, ꯏꯀꯣꯛ ꯀꯣꯡꯉꯩ ꯆꯠꯂꯒ ꯃꯥꯅ ꯑꯩꯉꯣꯟꯗ ꯇꯤꯡꯈꯠꯇꯅ ꯅꯣꯛꯅꯔꯒ ꯊꯥꯔꯛꯑꯦ꯫ ꯑꯩꯕꯨ ꯀꯔꯝꯅ ꯍꯤꯡꯉꯨ ꯍꯥꯏꯕꯅꯣ? ꯇꯥꯃꯣ, ꯑꯩꯒꯤꯁꯨ ꯃꯥꯗꯧꯅꯅꯦ ꯗꯥꯏꯃꯟ ꯑꯦꯟ ꯒꯣꯜꯗ ꯁꯥꯕ ꯁꯅꯥ ꯃꯣꯍꯣꯔ ꯀꯌꯥꯒꯤꯅꯣ ꯁꯅꯥꯗꯣ ꯅꯥꯆꯣꯝꯗ ꯆꯤꯟꯅꯤꯡꯉꯤ꯫ ꯇꯥꯃꯣ, ꯅꯪ ꯆꯤꯜꯍꯟꯗꯕ ꯌꯥꯔꯣꯏ꯫ ꯀꯔꯤ ꯋꯥꯔꯤꯅꯣꯅꯦ ꯕꯦꯝꯃ, ꯀꯔꯤ ꯋꯥꯔꯤꯅꯣꯅꯦ? ꯃꯤꯉꯣꯟꯗꯒꯤ ꯄꯩꯁꯥ ꯄꯨꯗꯅ ꯈ꯭ꯋꯥꯡ ꯀꯣꯏꯕꯤ ꯀꯣꯏꯔꯕ ꯃꯇꯝꯁꯤꯗ ꯅꯪꯅ ꯁꯅꯥ ꯂꯩꯒꯦꯒ ꯐꯤ ꯂꯩꯒꯦꯒ꯫ ꯅꯍꯥꯟꯇ ꯅꯠꯇ꯭ꯔꯅꯦ ꯏꯕꯦꯝꯅꯤ ꯍꯣꯏꯒꯤ ꯂꯨꯍꯣꯡꯕꯒꯤ ꯐꯤ ꯂꯩꯅ ꯆꯠꯈ꯭ꯔꯤꯕ, ꯐꯤ ꯂꯩꯕꯤꯌꯨ ꯍꯥꯏꯗꯨꯅ? ꯉꯁꯤꯅ ꯑꯃꯨꯛ ꯀꯔꯤ ꯁꯨꯝ ꯂꯩꯇ꯭ꯔꯕ ꯑꯉꯥꯡ ꯃꯤ ꯂꯩꯁꯥꯕꯤ ꯃꯆꯥꯗꯨꯒ ꯅꯪꯒ ꯀꯔꯤꯅꯣ ꯀꯣꯝꯄꯤꯇꯤꯁꯟ ꯇꯧꯔꯤꯗꯨꯕꯨ? ꯉꯔꯥꯡꯇꯅꯤꯅꯦ ꯂꯨꯍꯣꯡꯉꯛꯏꯕ꯫ ꯃꯧ ꯑꯅꯧꯕꯤꯅꯤꯅ ꯁꯤꯖꯁꯅꯨ ꯁꯦꯠꯆꯁꯅꯨ, ꯀꯩꯗꯧꯔꯒꯦ ꯅꯪꯅ ꯑꯗꯨꯛ ꯌꯥꯝꯅ ꯃꯤꯒꯤ ꯁꯦꯠꯆꯔꯤꯕ ꯁꯤꯖꯔꯤꯕꯗꯨꯗ ꯃꯤꯠ ꯇꯥꯔꯤꯗꯨꯕꯨ ꯀꯔꯤꯒꯤꯅꯣ? ꯖꯦꯂꯁ ꯑꯣꯏꯕꯁꯦ ꯐꯠꯇꯕꯅꯤꯀꯣ, ꯃꯤꯒꯤ ꯄꯩꯁꯥ ꯁꯤꯡꯗꯣꯛꯅꯕ ꯇꯧꯁꯤ ꯏꯕꯦꯝꯃ, ꯒ꯭ꯌꯥꯟ ꯇꯥꯎ꯫ ꯀꯔꯤ? ꯅꯪꯅ ꯍꯥꯏꯅꯤꯡꯉꯤꯁꯦ ꯃꯧ ꯑꯇꯣꯝꯕꯤꯅ ꯂꯩꯁꯥꯕꯤ ꯐꯥꯔꯦ, ꯑꯩꯅ ꯍꯅꯨꯔꯦ, ꯀꯣꯟꯅꯔꯦ, ꯀꯣꯟꯅꯔꯦ ꯁꯤꯅꯤꯅꯦ ꯅꯪꯅ ꯉꯥꯡꯅꯤꯡꯉꯤꯕꯁꯦ? ꯍꯩ ꯇꯥꯃꯣ, ꯋꯥ ꯀꯌꯥ ꯉꯥꯡꯅꯤꯡꯗꯦ꯫ ꯑꯩꯁꯦ just only 45ꯇ ꯁꯨꯖꯔꯤꯕꯅꯤ, ꯈꯪꯉꯦꯗꯅ? ꯅꯪ ꯎꯟ ꯈꯨꯏꯔꯝꯕ ꯌꯥꯏ, ꯅꯪ ꯂꯣꯏꯅ ꯈꯨꯏꯔꯝꯕ ꯌꯥꯏ, ꯀꯣꯔꯣꯔꯝꯕ ꯌꯥꯏ, but I am not. ꯏꯆꯥꯒ ꯂꯣꯏ ꯅꯣꯛꯂꯦ꯫ ꯅꯠꯇꯦꯅꯦ ꯏꯕꯦꯝꯃ, ꯅꯠꯇꯦꯅꯦ꯫ ꯅꯪꯉꯣꯟꯗ ꯀꯅꯥꯅ ꯀꯣꯔꯣꯔꯦ ꯍꯥꯏꯔꯒꯦꯅꯦ? ꯅꯪꯗꯤ ꯑꯩꯒꯤꯗꯃꯛꯇ ꯂꯩꯁꯥꯕꯤ ꯆꯍꯤ ꯑꯃꯐꯥꯎ ꯆꯠꯇꯕꯤ ꯅꯨꯄꯤꯅꯤꯅꯦ꯫ ꯀꯔꯤꯅꯣ, ꯑꯩꯒꯤꯗꯃꯛꯇꯗꯤ ꯅꯪꯅ ꯕꯦꯁꯅꯦ꯫ ꯍꯦꯜꯂꯣ ꯑꯇꯣꯝꯕꯅꯦ꯫ ꯍꯣꯏꯗ, ꯍꯣꯏꯗ, ꯂꯩꯕꯤꯔꯒ ꯂꯣꯏꯔꯦꯗꯅ꯫ ꯑꯗꯨ ꯑꯁꯦꯡꯕ ꯁꯅꯥꯃꯛꯇꯤ ꯑꯩ ꯉꯝꯃꯣꯏꯀꯣ꯫ ꯀꯩꯒꯤꯅꯣ ꯍꯥꯏꯕꯗꯤ ꯅꯪꯁꯨ ꯈꯪꯉꯤꯗꯨꯅꯦ ꯑꯩꯈꯣꯏ ꯄꯩꯁꯥ ꯂꯩꯇꯦ ꯍꯥꯏꯕ꯫ ꯁꯦꯟ ꯊꯨꯝ ꯂꯩꯇ꯭ꯔꯒ ꯀꯔꯝꯍꯥꯏꯅ ꯂꯩꯔꯨꯅꯤ? ꯑꯗꯣ ꯍꯧꯖꯤꯛ ꯃꯇꯝꯗꯗꯤꯅꯦ ꯀꯣꯂꯨ ꯌꯥꯝ ꯊꯣꯛꯂꯕꯅꯦ꯫ ꯆꯞ ꯆꯞ ꯃꯥꯟꯅꯕ ꯗꯤꯖꯥꯏꯟ ꯍꯧꯖꯤꯛꯇꯤ ꯀꯁꯇꯃꯥꯏꯁ ꯇꯧꯔꯒ ꯅꯪꯅ ꯄꯥꯝꯖꯕ ꯗꯤꯖꯥꯏꯟꯁꯨ ꯁꯥꯍꯟꯕ ꯌꯥꯏ꯫ ꯑꯗꯣ ꯐꯔꯦ ꯐꯔꯦ, ꯅꯅꯥꯎ ꯅꯨꯄꯤꯒꯤ ꯁꯅꯥꯗꯣ ꯅꯪ ꯄꯨꯔꯛꯑꯣ꯫ ꯑꯩꯗꯣ ꯁꯣꯅꯥꯔꯤꯗ ꯌꯦꯡꯍꯜꯂꯒ ꯆꯞ ꯃꯥꯟꯅꯕ ꯁꯥꯍꯟꯒꯦ꯫ ꯑꯗꯨꯒꯅꯦ ꯈꯪꯉꯣꯏ, ꯀꯅꯥꯝꯅ ꯈꯪꯉꯣꯏ꯫ ꯑꯗꯣ ꯅꯪꯒꯤꯗꯣ ꯁꯅꯥꯔꯥ ꯀꯣꯂꯨꯔꯥ ꯍꯥꯏꯕ꯫ ꯆꯠꯂꯣ ꯆꯠꯂꯣ, ꯂꯧꯔꯨꯔꯣ꯫ ꯏꯅꯥꯎ, ꯅꯆꯦ ꯂꯥꯛꯏꯍꯦ, ꯅꯆꯦ ꯂꯥꯛꯏ ꯍꯥꯏꯕ꯫ ꯀꯩꯗꯧꯕꯩ ꯂꯥꯛꯏꯅꯣ ꯁꯤꯅ? ꯁꯅꯥꯒ ꯍꯨꯔꯥꯟꯒꯦꯅ ꯂꯥꯛꯑꯕꯅꯤꯅꯅꯦ ꯇꯧꯔꯤꯁꯤꯕꯣ꯫ ꯁꯅꯥ ꯈꯔ ꯎꯠꯈꯤꯕꯗꯒꯤ ꯅꯣꯡꯃꯇ ꯂꯥꯛꯇꯕ ꯃꯥꯅ ꯂꯥꯛꯏꯅꯦ꯫ ꯀꯔꯤ ꯍꯥꯏꯕꯅꯣ ꯏꯆꯦ? ꯀꯔꯤ ꯍꯥꯏꯕꯤꯒꯗꯕꯅꯣ? ꯏꯅꯥꯎ, ꯏꯪ ꯏꯪꯅ ꯉꯥꯡꯅꯁꯦ꯫ ꯅꯪꯒꯤ ꯂꯋꯥꯏ ꯊꯋꯥꯏꯒꯤ ꯈꯣꯟꯗꯥ ꯂꯛꯇꯥꯗꯨ ꯁꯤꯗ ꯇꯧꯔꯛꯀꯅꯨ, ꯈꯪꯉꯦꯗꯅ? ꯈꯪꯂꯥꯎ ꯈꯪꯂꯥꯎ ꯂꯥꯎꯕꯗꯣ ꯅꯥꯀꯣꯡꯁꯦ ꯈꯔ ꯏ ꯇꯥꯕ ꯑꯣꯏꯕ꯫ ꯑꯗꯨ ꯇꯥꯎ꯫ ꯅꯇꯩꯅꯅꯦ, ꯑꯩꯒꯤꯁꯨ ꯁꯅꯥ ꯑꯃ ꯁꯥꯕꯤꯅꯤ ꯍꯥꯏꯌꯦ, ꯗꯥꯏꯃꯟꯒ ꯆꯅꯞ ꯆꯅꯞ ꯅꯞꯇꯅ꯫ ꯑꯗꯣ ꯅꯇꯩꯅ ꯍꯥꯏꯔꯤꯕ ꯅꯪꯒꯤ ꯗꯤꯖꯥꯏꯟꯗꯣ ꯑꯩꯅꯗꯤ ꯐꯖꯩ ꯍꯥꯏꯅ ꯃꯉꯣꯟꯗ ꯄꯥꯎ ꯇꯝꯂꯨꯔꯕꯅꯤꯅ, ꯅꯪꯒꯤ ꯁꯅꯥꯁꯦ, ꯅꯪꯒꯤ ꯆꯤꯜꯂꯤꯕ ꯅꯥꯆꯣꯝꯁꯦ ꯑꯁꯤꯁꯦ ꯄꯨꯔꯒ ꯂꯥꯛꯑꯣ ꯍꯥꯏꯌꯦ꯫ ꯑꯗꯨꯒꯅꯦ ꯁꯥꯕꯤꯅꯕ ꯍꯥꯏꯕ ꯁꯣꯅꯥꯂꯤꯗꯨꯗ ꯆꯞ ꯃꯥꯟꯅꯅ ꯁꯥꯅꯅꯕ ꯑꯗꯨ ꯄꯨꯔꯨꯒꯦ ꯑꯝꯇꯪ꯫ ꯍꯩꯃꯥ, ꯍꯩꯃꯥ, ꯀꯌꯥꯇ ꯉꯝꯈ꯭ꯔꯕꯅꯤꯅ ꯌꯦꯡꯉꯨꯅꯦ꯫ ꯃꯤꯒꯤ ꯅꯥꯀꯣꯡꯗ ꯁꯤꯜꯂꯤꯕ ꯅꯥꯆꯨꯝꯁꯤꯕꯨ, ꯁꯅꯥꯁꯤꯕꯨ ꯃꯥ ꯍꯦꯛꯇ ꯂꯧꯊꯣꯛꯑꯒ ꯄꯤꯌꯨ ꯍꯥꯏꯁꯤꯕꯨ ꯀꯔꯤꯅꯣꯅꯦ? ꯏꯆꯦ, ꯏꯆꯦꯒꯤ ꯀꯣꯄꯤ ꯇꯧꯕꯤꯕꯗꯣ ꯂꯦꯞꯄꯤꯔꯣ, ꯈꯪꯉꯦꯗꯅ꯫ ꯐꯤ ꯁꯦꯠꯀꯅꯤ, ꯑꯩꯅ ꯍꯦꯛ ꯁꯦꯠꯀꯅꯤ, ꯃꯊꯪ ꯅꯨꯃꯤꯠꯇ ꯏꯆꯦꯅ ꯍꯦꯛ ꯁꯦꯠꯂꯒ ꯂꯥꯛꯀꯅꯤ꯫ ꯈꯣꯡꯎꯞ ꯑꯃ ꯇꯣꯡꯒꯅꯤ, ꯃꯊꯪ ꯅꯨꯃꯤꯠꯇ ꯏꯆꯦꯅ ꯍꯦꯛꯇꯣ꯫ ꯌꯥꯔꯦꯀꯣ, ꯃꯥꯟꯅꯕꯁꯦ ꯑꯣꯛꯆꯔꯦ꯫ ꯃꯤꯅ ꯍꯥꯏꯗꯤ, ꯅꯪꯒꯤꯗꯣ ꯅꯆꯦꯒꯤꯔꯥ ꯍꯥꯏꯅ ꯍꯥꯏꯔꯛꯑꯦ꯫ ꯑꯩ ꯑꯗꯨꯒꯨꯝꯕ ꯄꯥꯝꯗꯦꯀꯣ꯫ ꯃꯥꯏ ꯃꯥꯏꯒꯤ ꯌꯨꯅꯤꯛ ꯗ꯭ꯔꯦꯁꯤꯡ ꯁꯦꯟꯁ ꯊꯝꯒꯗꯕꯅꯤ, ꯈꯪꯉꯦꯗꯅ꯫ ꯑꯩꯒꯤ ꯁ꯭ꯇꯥꯏꯜꯗꯣ ꯑꯩ ꯑꯗꯨꯝ ꯂꯩꯖꯒꯦ꯫ ꯏꯆꯦꯒꯤ ꯆꯥꯎꯈꯠꯇꯕ ꯁ꯭ꯇꯥꯏꯜꯗꯣ ꯃꯥꯟꯅꯅꯤꯡꯗꯦꯅ ꯈꯟꯒꯅꯣ꯫ ꯅꯋꯥ ꯂꯧꯗꯦ꯫ ꯅꯉꯣꯟꯗꯩꯁꯨ ꯍꯦꯟꯅ ꯐꯖꯕ ꯁꯥꯔꯒ ꯁꯤꯒꯅꯤ꯫ ꯏꯕꯦꯝꯃ, ꯁꯤꯔꯛꯑꯦ ꯑꯩꯁꯨ ꯁꯅꯥ꯫ ꯅꯪꯒꯤꯗꯨꯗꯒꯤꯅꯦ ꯃꯣꯍꯣꯔ ꯀꯌꯥꯅꯣ ꯂꯨꯝꯂꯕꯤ ꯁꯤꯔꯛꯑꯕꯅꯤ, ꯖꯣꯝ ꯖꯣꯝ ꯂꯥꯎꯅ꯫ ꯅꯪꯒꯤꯗꯨꯅ ꯀꯩ ꯍꯦꯟꯕ ꯌꯥꯕ ꯅꯠꯇꯦ, ꯈꯪꯉꯦꯗꯅ? ꯏꯋꯥꯅ ꯁꯥꯕꯤꯔꯛꯏꯕꯅꯤ꯫ ꯏꯆꯦ, ꯖꯦꯟꯖꯤ ꯁꯥꯔꯝꯗꯥꯏꯅꯦ ꯅꯍꯥꯟꯗꯤ꯫ ꯍꯣꯏꯅꯦ, ꯆꯥꯎꯕꯨꯗꯤ ꯆꯥꯎꯏꯅꯦ꯫ ꯌꯥꯝꯕꯨꯗꯤ ꯐꯖꯩꯅꯦ꯫ ꯑꯩꯉꯣꯟꯗꯩꯗꯤ ꯈꯔ ꯆꯥꯎꯊꯣꯛꯈ꯭ꯔ ꯃꯥꯜꯂꯦ꯫ ꯏꯕꯦꯝꯃ, ꯏꯕꯦꯝꯃ, ꯅꯪꯒꯤꯗꯨꯅ ꯀꯩꯗꯧꯕ ꯌꯥꯕ ꯅꯠꯇꯦ, ꯈꯪꯉꯦꯗꯅ? ꯃꯣꯍꯣꯔ 48ꯅ ꯁꯥꯔꯤꯕ ꯁꯅꯥꯅꯤ꯫ ꯅꯥꯆꯣꯝ ꯑꯅꯤꯁꯦ ꯂꯨꯝꯊꯕꯅ꯫ ꯀꯅꯥ ꯈꯪꯉꯤ? ꯉꯥꯏꯍꯥꯛ ꯃꯇꯨꯡꯗ ꯅꯥꯆꯣꯝꯁꯦ ꯑꯩꯒꯤ ꯅꯥꯀꯣꯡꯁꯦ ꯁꯦꯒꯥꯏꯗꯅ ꯇꯥꯈꯤꯒꯗ꯭ꯔꯥ ꯈꯟꯁꯨ ꯈꯜꯂꯤꯕꯅꯦ꯫ ꯑꯗꯨꯅꯅꯦ, ꯉꯥꯏꯍꯥꯛ ꯉꯥꯏꯍꯥꯛ ꯃꯇꯨꯡꯗꯅꯦ, ꯑꯩꯁꯦ ꯈꯨꯠꯁꯤꯅ ꯉꯥꯈꯠ ꯉꯥꯈꯠꯇꯅ, ꯉꯥꯈꯠ ꯉꯥꯈꯠꯇꯅ ꯂꯩꯔꯤꯕ꯫ ꯂꯨꯝ ꯂꯨꯝ ꯍꯦꯛ ꯂꯥꯎꯗꯅ꯫ ꯄꯦꯜꯂꯕꯅꯦ! ꯑꯩ ꯅꯨꯡꯉꯥꯏꯕꯅ ꯂꯣꯏ꯫ ꯏꯆꯦ ꯍꯣꯏꯒꯤꯗꯤ ꯃꯣꯍꯣꯔ ꯁꯤꯁꯇꯦꯝ ꯂꯩꯔꯝꯒꯅꯤ꯫ ꯑꯩꯒꯤꯁꯤꯗꯤ ꯗꯥꯏꯃꯟꯅꯤꯅꯅꯦ, ꯑꯩꯈꯣꯏꯗꯤ ꯃꯣꯍꯣꯔ ꯁꯤꯁꯇꯦꯝ ꯂꯩꯇꯦ꯫ ꯑꯩꯈꯣꯏꯗꯤ ꯀꯔꯣꯔ, 1 ꯀꯔꯣꯔ, 2 ꯀꯔꯣꯔ ꯍꯥꯏꯅ ꯑꯗꯨꯝ ꯄꯥꯅꯩ ꯍꯥꯏꯇꯥꯔꯦ꯫ ꯄꯤꯛꯆꯔꯁꯨꯅꯦ, ꯃꯃꯜ ꯌꯥꯝ ꯂꯩꯕ ꯍꯥꯏꯇꯥꯔꯦ ꯑꯩꯒꯤꯁꯦ꯫ ꯑꯩ ꯅꯅꯥꯎ ꯅꯨꯄꯥꯒ ꯋꯥ ꯑꯝꯇ ꯇꯥꯟꯅꯔꯨꯈꯤꯒꯦꯀꯣ꯫ ꯂꯩꯔꯝꯃꯣ ꯏꯆꯦ꯫ ꯍꯩꯃꯥ, ꯉꯁꯤꯗꯤ ꯅꯆꯤꯟ ꯅꯅꯥꯎ ꯂꯨꯍꯣꯡꯐꯝꯁꯤꯗ ꯊꯦꯡꯅꯔꯦ꯫ ꯉꯥꯏꯈꯣꯅꯦ꯫ ꯉꯔꯥꯡ ꯇꯥꯗ ꯇꯣꯜꯍꯟꯅ ꯄꯨꯈꯤꯕ ꯁꯅꯥꯗꯨ ꯅꯠꯇ꯭ꯔꯣ ꯁꯤꯃꯣ? ꯐꯖꯕꯅꯤꯀꯣ꯫ ꯄꯨꯔꯥ ꯁꯅꯥ ꯃꯥꯟꯕꯅꯦ, ꯄꯨꯔꯥ ꯍꯦꯛ ꯃꯥꯟꯅꯕꯅꯦ, ꯁꯅꯥꯒ ꯄꯨꯔꯥ ꯃꯥꯟꯅꯕꯅꯦ꯫ ꯑꯩꯅ ꯁꯤꯁꯦꯅꯦ, ꯀꯩꯅꯣꯗꯒꯤ, ꯃꯣꯔꯦꯗꯒꯤ ꯂꯧꯔꯛꯄ, ꯈꯪꯉꯦꯗꯅ? ꯑꯗꯨꯅꯅꯦ, ꯏꯆꯦ, ꯁꯤꯗꯤ ꯆꯍꯤ 5-6 ꯐꯥꯎꯗꯤ ꯀꯣꯛꯑꯔꯣꯏ꯫ ꯀꯩꯅꯣ ꯍꯥꯏꯁꯤꯕꯣ? ꯏꯆꯦꯒꯤꯁꯤꯕꯨ ꯀꯣꯂꯨ ꯑꯣꯏꯔꯝꯃꯕꯣ? ꯉꯥꯏꯈꯣꯅꯦ, ꯃꯣꯍꯣꯔ 48 ꯂꯨꯝꯕ, ꯅꯥꯀꯣꯡ ꯁꯣꯟꯊꯕ, ꯅꯥꯀꯣꯡ ꯇꯠꯇꯣꯏ ꯇꯧꯕꯗꯣ ꯀꯣꯂꯨ ꯑꯣꯏꯔꯝꯃꯦ꯫ ꯒꯝꯆꯥꯎ ꯇꯥꯞ ꯊꯤꯜꯂꯒ ꯑꯩꯗꯤ ꯈꯪꯉꯕꯅꯦ꯫ ꯑꯩꯗꯤ ꯊꯦꯛ ꯈꯪꯉꯕꯅꯦꯕ꯫ ꯄꯩꯁꯥ ꯑꯝꯇꯁꯨ ꯄꯥꯏꯗꯅ ꯀꯗꯥꯏꯗꯒꯤ ꯁꯅꯥ ꯑꯗꯨꯛ ꯆꯥꯕ ꯂꯩꯗꯣꯏꯅꯣ ꯍꯥꯏꯅ꯫ ꯍꯣꯏ, ꯍꯣꯏ, ꯀꯣꯂꯨꯒꯤ ꯁ꯭ꯇꯦꯟꯗꯔꯗꯅꯦ ꯅꯣꯏꯗꯤ꯫ ꯑꯩꯃ, ꯂꯣꯂꯤꯇꯥ, ꯅꯪꯅ ꯅꯣꯛꯅꯔꯤꯗꯨꯅ ꯑꯃꯨꯛ ꯀꯔꯤ ꯑꯔꯊꯗ ꯅꯣꯛꯅꯔꯤꯕ? ꯍꯥ? ꯅꯪꯅ ꯁꯤꯔꯤꯕꯗꯣ ꯑꯗꯨꯁꯨꯅꯦ ꯇꯣꯂꯨꯉꯧꯅ ꯅꯍꯥꯟꯇ ꯂꯧꯈ꯭ꯔꯤꯕ ꯅꯆꯦꯅ ꯁꯤꯔꯤꯕ ꯀꯣꯜꯂꯨꯁꯤꯒꯤ ꯍꯦꯟꯅꯅꯦ ꯍꯣꯡꯕ ꯀꯣꯜꯂꯨꯅꯦ ꯍꯥꯏꯕ ꯅꯪꯅ ꯁꯤꯔꯤꯕꯗꯣ꯫ ꯑꯩ ꯑꯣꯏꯅ ꯅꯣꯛꯅꯕꯤꯔꯝꯃꯒꯦꯗꯅ꯫